ꯃꯊꯪ ꯃꯔꯤꯁꯨꯕ ꯑꯣꯏꯅ ꯀꯧꯁꯤꯟꯖꯒꯦ ꯄ꯭ꯔꯣꯐꯦꯁꯔ ꯀꯣꯟꯖꯦꯡꯕꯝ ꯁꯨꯅꯤꯇꯥ ꯗꯦꯕꯤ, ꯕꯤꯁ꯭ꯋ ꯚꯥꯔꯇꯤ ꯁꯥꯟꯇꯤ ꯅꯤꯀꯦꯇꯟ꯫ ꯑꯣꯖꯥꯒꯤ ꯃꯐꯝꯗ ꯅ꯭ꯔꯤꯇ꯭ꯌ ꯚꯨꯁꯟ ꯈꯨꯠꯁꯤꯟꯅꯖꯒꯅꯤ꯫ ꯍꯧꯖꯤꯛ ꯑꯣꯖꯥꯅꯤꯒꯤ ꯇꯦꯟꯇꯛꯄ ꯄꯨꯟꯁꯤ ꯋꯥꯔꯤꯒꯤ ꯃꯔꯝꯗ ꯄꯥꯊꯣꯛꯄꯤꯔꯅꯕꯒꯤꯗꯃꯛ ꯃꯦꯔꯤꯅꯥ ꯁꯥꯒꯄꯝꯕꯨ ꯀꯧꯁꯤꯟꯖꯔꯤ꯫ ꯁ꯭ꯔꯤꯃꯇꯤ ꯀꯣꯟꯖꯦꯡꯕꯝ ꯁꯨꯅꯤꯇꯥ ꯗꯦꯕꯤ, ꯈ꯭ꯔꯤꯁꯇ ꯀꯨꯝ 1961ꯒꯤ ꯑꯦꯄ꯭ꯔꯤꯜꯒꯤ ꯇꯥꯡ 1ꯗ ꯀꯩꯁꯥꯝꯄꯥꯠ ꯃꯨꯇꯨꯝ ꯂꯩꯀꯥꯏ, ꯏꯝꯐꯥꯜꯗ ꯄꯣꯛꯏ꯫ ꯑꯄꯣꯛꯄ ꯑꯃꯁꯨꯡ ꯑꯄꯣꯛꯄꯤꯒꯤ ꯃꯤꯡ ꯃꯊꯪꯁꯤꯠꯅ ꯀꯣꯟꯖꯦꯡꯕꯝ ꯌꯥꯏꯃꯕꯤ ꯁꯤꯡꯍ ꯑꯃꯗꯤ ꯀꯣꯟꯖꯦꯡꯕꯝ ꯑꯣꯡꯕꯤ ꯇꯣꯟꯁꯤꯖ ꯗꯦꯕꯤ ꯀꯧꯏ꯫ ꯒꯨꯔꯨ ꯁꯨꯅꯤꯇꯥ ꯌꯥꯝꯅ ꯉꯜꯂꯤꯉꯩ ꯃꯇꯝꯗꯒꯤ ꯂꯩꯄꯥꯛꯀꯤ ꯁꯛꯅꯥꯏꯔꯕ ꯁꯛꯅꯥꯏꯔꯕꯤ ꯒꯨꯔꯨ ꯀꯌꯥꯒꯤ ꯃꯐꯝꯗꯒꯤ ꯖꯒꯣꯏ, ꯅꯠ, ꯆꯣꯂꯣꯝ, ꯂꯥꯏ ꯍꯔꯥꯎꯕ ꯑꯃꯗꯤ ꯁꯨꯇ꯭ꯔꯙꯥꯔꯤꯅꯆꯤꯡꯕ ꯇꯣꯉꯥꯟ ꯇꯣꯉꯥꯟꯕ ꯀꯂꯥ ꯃꯈꯜꯁꯤꯡ ꯇꯝꯕ ꯍꯧꯔꯛꯈꯤ꯫ ꯈꯔꯗꯪ ꯄꯜꯂꯕꯗ, ꯒꯨꯔꯨ ꯊꯤꯌꯥꯝ ꯇꯔꯨꯟ ꯀꯨꯃꯥꯔ ꯁꯤꯡꯍ, ꯒꯨꯔꯨ ꯑꯃꯨ ꯌꯥꯏꯃ ꯁꯤꯡꯍ, ꯒꯨꯔꯨ ꯂꯣꯀꯦꯁ꯭ꯋꯔ ꯁꯤꯡꯍ, ꯁ꯭ꯔꯤꯃꯇꯤ ꯊꯝꯕꯥꯜ ꯑꯉꯧꯕꯤ ꯗꯦꯕꯤ, ꯁ꯭ꯔꯤꯃꯇꯤ ꯉꯥꯡꯕꯤ ꯗꯦꯕꯤ ꯑꯁꯤꯅꯆꯤꯡꯕꯅꯤ꯫ ꯂꯥꯏ ꯍꯔꯥꯎꯕꯒꯤ ꯂꯝꯗꯅ ꯒꯨꯔꯨ ꯊꯝꯕꯥꯜ ꯁꯔꯃ ꯑꯃꯁꯨꯡ ꯑꯥꯔ.ꯀꯦ. ꯑꯆꯧꯕꯤ ꯁꯅꯥ ꯁꯤꯡꯍ, ꯅꯠ ꯆꯣꯂꯣꯝꯒꯤ ꯂꯝꯗ ꯒꯨꯔꯨ ꯑꯦꯂꯥꯡꯕꯝ ꯆꯥꯎꯚꯜ ꯁꯤꯡꯍ ꯑꯃꯗꯤ ꯔꯥꯁ ꯂꯤꯂꯥꯒꯤ ꯁꯨꯇ꯭ꯔꯙꯥꯔꯤꯒꯤ ꯂꯝꯗꯅ ꯒꯨꯔꯨ ꯅꯌꯅꯤ ꯁꯤꯖ, ꯒꯨꯔꯨ ꯌꯨꯝꯂꯦꯝꯕꯝ ꯒꯝꯚꯤꯅꯤ ꯑꯃꯁꯨꯡ ꯒꯨꯔꯨ ꯂꯩꯄꯥꯛꯂꯣꯛꯄꯤ ꯗꯦꯕꯤ ꯑꯁꯤꯅꯆꯤꯡꯕꯅꯤ꯫ ꯒꯨꯔꯨ ꯀꯣꯟꯖꯦꯡꯕꯝ ꯁꯨꯅꯤꯇꯥ ꯗꯦꯕꯤꯒꯤ ꯍꯣꯠꯅꯖꯃꯟꯅ ꯃꯁꯥꯒꯤ ꯆꯍꯤ ꯅꯧꯔꯤꯉꯩ ꯃꯇꯝꯗ ꯃꯅꯤꯄꯨꯔꯤ ꯖꯒꯣꯏꯒꯤ ꯂꯝꯗ Department of Culture, Government of Indiaꯅ scholarship award ꯄꯤꯔꯛꯈꯤ꯫ J.N. Manipur dance ꯑꯦꯀꯥꯗꯃꯤꯒꯤ ꯈ꯭ꯔꯤꯁꯇ ꯀꯨꯝ 1976ꯇ ꯁꯔꯇꯤꯐꯤꯀꯦꯠ ꯀꯣꯔꯁ ꯑꯃꯗꯤ ꯈ꯭ꯔꯤꯁꯇ ꯀꯨꯝ 1999ꯗ ꯗꯤꯄ꯭ꯂꯣꯃꯥ ꯀꯣꯔꯁ ꯇꯧꯗꯨꯅ ꯖꯒꯣꯏꯒꯤ ꯂꯝꯗ ꯃꯍꯩ ꯇꯝꯕ ꯂꯣꯏꯁꯤꯟꯈꯤ꯫ ꯃꯁꯤꯒꯤ ꯃꯇꯨꯡꯗ ꯈ꯭ꯔꯤꯁꯇ ꯀꯨꯝ 1981ꯗꯒꯤꯅ ꯏꯪ 1986 ꯐꯥꯎꯕ ꯒꯨꯔꯨ ꯑꯇꯣꯝꯕ Institute of Dance and Music ꯏꯝꯐꯥꯜꯗ ꯑꯦꯁꯤꯁꯇꯦꯟꯠ ꯇꯤꯆꯔ ꯑꯣꯏꯅ ꯊꯧ ꯄꯨꯕ ꯍꯧꯈꯤ꯫ ꯃꯊꯪꯗ ꯁꯅꯥꯈ꯭ꯌꯥ ꯏꯕꯣꯇꯣꯝꯕꯤ ꯍꯥꯎꯔꯣꯛꯆꯝꯅ ꯂꯤꯡꯈꯠꯄ ꯅꯦꯁꯅꯦꯜ ꯊꯤꯌꯦꯇꯔ ꯁ꯭ꯇꯗꯤꯁ ꯏꯝꯐꯥꯜꯗ ꯗꯥꯟꯁ ꯇꯤꯆꯔ ꯑꯣꯏꯅ ꯂꯩꯈꯤ꯫ ꯃꯁꯤꯒꯤ ꯃꯊꯪꯗ ꯈ꯭ꯔꯤꯁꯇ ꯀꯨꯝ 1993ꯗ ꯕꯤꯁ꯭ꯋ ꯚꯥꯔꯇꯤ ꯌꯨꯅꯤꯚꯔꯁꯤꯇꯤꯗ ꯃꯅꯤꯄꯨꯔꯤ ꯗꯥꯟꯁꯀꯤ ꯑꯣꯖꯥ ꯑꯣꯏꯅ ꯊꯧ ꯄꯨꯈꯤ꯫ ꯒꯨꯔꯨ ꯁꯨꯅꯤꯇꯥꯅ ꯏꯟꯗꯤꯌꯥ ꯑꯃꯗꯤ ꯏꯟꯗꯤꯌꯥꯒꯤ ꯃꯄꯥꯟ ꯂꯝꯁꯤꯡꯗ ꯄꯥꯡꯊꯣꯛꯄ ꯑꯆꯧꯕ ꯐꯦꯁꯇꯤꯚꯦꯜ ꯀꯌꯥ ꯑꯃꯗꯤ ꯁꯦꯟ ꯁꯦꯃꯤꯅꯥꯔ ꯀꯌꯥꯃꯔꯨꯝꯗ ꯁꯔꯨꯛ ꯌꯥꯔꯨꯗꯨꯅ ꯃꯅꯤꯄꯨꯔꯕꯨ ꯃꯥꯂꯦꯝꯗ ꯁꯛ ꯇꯥꯛꯄꯗ ꯑꯆꯧꯕ ꯊꯧꯗꯥꯡ ꯀꯌꯥꯃꯔꯨꯝ ꯂꯧꯕꯤꯈ꯭ꯔꯦ꯫ ꯃꯍꯥꯛꯅ ꯆꯠꯈꯤꯕ ꯂꯝ ꯈꯔꯗꯪ ꯄꯜꯂꯕꯗ ꯒ꯭ꯔꯤꯁ, ꯏꯇꯥꯂꯤ, USSR ꯑꯃꯗꯤ ꯕꯪꯒ꯭ꯂꯥꯗꯦꯁ ꯑꯁꯤꯅꯆꯤꯡꯕꯅꯤ꯫ USSR ꯑꯃꯗꯤ ꯕꯪꯒ꯭ꯂꯥꯗꯦꯁ ꯑꯁꯤꯅꯆꯤꯡꯕꯅꯤ꯫ ꯍꯧꯖꯤꯛ ꯐꯥꯎꯕꯗ ꯁ꯭ꯔꯤꯃꯇꯤ ꯁꯨꯅꯤꯇꯥ ꯗꯦꯕꯤꯗ ꯄꯤꯔꯛꯈ꯭ꯔꯕ ꯑꯦꯋꯥꯔꯗꯁꯤꯡ ꯈꯔꯗꯪ ꯄꯜꯂꯕꯗ, ꯑꯍꯥꯟꯕꯗ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗ ꯏꯪ 2021, ꯑꯅꯤꯁꯨꯕꯗ ꯒꯨꯔꯨ ꯇꯔꯨꯟ ꯀꯨꯃꯥꯔ ꯒꯣꯜꯗ ꯃꯦꯗꯜ ꯏꯪ 2010, ꯑꯍꯨꯝꯁꯨꯕꯗ ꯗꯦꯕꯗꯥꯁꯤ ꯅꯦꯁꯅꯦꯜ ꯑꯦꯋꯥꯔꯗ ꯏꯪ 2017, ꯃꯔꯤꯁꯨꯕꯗ ꯔꯥꯖꯀꯨꯃꯥꯔ ꯕꯨꯙꯤꯃꯟꯇ ꯁꯤꯡꯍ ꯃꯦꯃꯣꯔꯤꯌꯦꯜ ꯑꯦꯋꯥꯔꯗ ꯏꯪ 2019 ꯑꯁꯤꯅꯆꯤꯡꯕꯅꯤ꯫ ꯍꯧꯖꯤꯛ ꯐꯥꯎꯕꯗ ꯒꯨꯔꯨ ꯑꯁꯤꯅ ꯇꯥꯛꯄꯤ ꯇꯝꯕꯤꯗꯨꯅ PhD ꯇꯔꯨꯛ ꯄꯨꯊꯣꯛꯈ꯭ꯔꯦ ꯑꯃꯗꯤ ꯔꯤꯁꯔꯆ ꯁ꯭ꯀꯣꯂꯔ ꯃꯔꯤ ꯍꯧꯖꯤꯛ ꯍꯧꯖꯤꯛ ꯒꯨꯔꯨ ꯑꯁꯤꯒꯤ ꯃꯈꯥꯗ ꯔꯤꯁꯔꯆ ꯇꯧꯔꯤ꯫ ꯃꯁꯤꯇ ꯅꯠꯇꯅ ꯒꯨꯔꯨ ꯑꯁꯤꯅ ꯃꯄꯥꯟꯒꯤ ꯇꯣꯉꯥꯟ ꯇꯣꯉꯥꯟꯕ ꯂꯨꯞ ꯀꯌꯥꯒ ꯈꯨꯠꯁꯝꯅꯗꯨꯅ ꯃꯅꯤꯄꯨꯔꯤ ꯖꯒꯣꯏꯕꯨ ꯆꯥꯎꯈꯠꯅꯕ ꯀꯟꯅ ꯍꯣꯠꯅꯕꯤꯔꯤ꯫ ꯁ꯭ꯔꯤꯃꯇꯤ ꯀꯣꯟꯖꯦꯡꯕꯝ ꯁꯨꯅꯤꯇꯥ ꯗꯦꯕꯤꯅ ꯃꯅꯤꯄꯨꯔꯤ ꯖꯒꯣꯏꯒꯤ ꯂꯝꯗ ꯇꯧꯕꯤꯔꯤꯕ ꯈꯨꯗꯣꯜ ꯀꯌꯥꯕꯨ ꯁꯛꯈꯪꯗꯨꯅ Barak Museum and Library, Cachar, Assam, Manipuri Cultural Forum, Assam ꯑꯃꯁꯨꯡ Department of Manipuri, Assam University, ꯁꯤꯜꯆꯔꯅ ꯅ꯭ꯔꯤꯇ꯭ꯌ ꯚꯨꯁꯟ ꯎꯄꯥꯙꯤ ꯑꯁꯤ ꯄꯤꯗꯨꯅ ꯏꯀꯥꯏ ꯈꯨꯝꯅꯕ ꯎꯠꯆꯔꯤ꯫ ꯏꯀꯥꯏ ꯈꯨꯝꯅꯖꯔꯤꯕꯤ ꯄ꯭ꯔꯣꯐꯦꯁꯔ ꯀꯣꯟꯖꯦꯡꯕꯝ ꯁꯨꯅꯤꯇꯥ ꯗꯦꯕꯤꯒꯤ ꯃꯐꯝꯗ ꯁꯤꯟꯅꯒꯗꯕ ꯃꯍꯥꯛꯀꯤ ꯑꯦꯋꯥꯔꯗ ꯑꯁꯤ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯩꯇꯦꯡꯕꯤꯔꯤꯕ ꯑꯣꯖꯥ ꯗꯥꯛꯇꯔ ꯄꯨꯔꯤꯁꯥꯕꯝ ꯕꯤꯔꯃꯅꯤꯅ ꯁꯤꯟꯅꯕꯤꯌꯨ ꯍꯥꯏꯗꯨꯅ ꯑꯣꯖꯥꯒꯤ ꯃꯐꯝꯗ ꯍꯪꯒꯠꯆꯔꯤ꯫ ꯑꯣꯖꯥꯕꯨ ꯊꯥꯒꯠꯆꯔꯤ꯫